ꯃꯈꯨꯟ ꯑꯗꯨꯝ ꯈꯥꯏꯔꯒꯦ ꯋꯥꯎ ꯖꯨꯝ ꯆꯥꯔꯦꯁꯦ ꯃꯄꯨꯝꯗꯤ ꯈꯔ ꯐꯥꯒꯗ ꯋꯥꯠꯂꯦ ꯍꯧꯖꯤꯛ ꯊꯣꯛꯀꯅꯨ ꯅꯪ 와우, 만남지 노래 mấy tà để hào đó 만남지 bọc làm gì nem ngà đó chứ chạm có tên này cái nó tao này có mà chú nè tụi nè tao là thái tôi nè hello ma'am, good morning, welcome back. अदो ngasi मैम ngasi कुइरे मतुंगदा ब्लॉग से सेमजरपनेबको हंदके थबक जामना कल्ले अदुना हजिसे नुंगालकपगी लाई खुरमबगी लाई कोली फेंग बनेबको मैम जे लायुकी लाई खुरमबगी लाई हेके तौबनी अदो मैम मथंग करी करी तौबा अदो ngasi नुमिसिगी मैम दो मैं शेयर तौजरके मैम सु येंगबियु बतावे तो कुमरा थोंगे कुमरा से अखोई युमदा पानबनेबको अखोई पांबी से खतंग पालगा पांबी कंगना लेरमेबा अतई मखा अतई अम्बो पानद्रे सिदा पानबदो सिसे हेकले ngasiसे अखोई हवाई जागा तौना थोंगे तौरिबनी अदो सेमगेको अदो सेमनिंगे अखोई मनाजी हकना थममेबको सेसे जी सेमगे यामगे हवाई जहाज का कुमरा का थोंबदो से लेरे वाव मनमजी लोरे मई तारे हावदो मनमजी बो से हिंजांग से हावदोरी अना कुमरा से मपुम मोइना थोंद्रेबको तंखाय मोइना कनो मपुमदगिने हाइबोक्ता कथलगा थोंगे तंखाय सु होइद्रबको नानेदी आलू खामेन दौना थोंगी हवाई जहाज से ngasiदी कुमरा को ओइना थोंगे अखोई युमदा पानबा अमत्ता पानजबा कुमरानेबा मैम आई चाह हिंजांग से जिंगा थादोना इसे सामानगिना सोनबा फेन मखादा तोंगाना फमना लैरेबा मुंदी मुलानी अब लोई खले सगले हिंजांग सुम चासु सिटी कामानी अदुगा मैम सिना को इने कुइरेबा बोरा चादबा हंदा बोरा खरा चागेने बोरा से सिदा थितना लैरे जनम खरागा कोबी खरागा तौरागा को कोबी की बोरा होइदोनी मैम ई बोरा होरे मैम ई बोरा से होना लेरे लोरे चिंचा खाइदोनी मैम जे फी कनो खरा फुरी खरा तुरमेबको दे फनेक सु ताइबे मी पिरमेबा पिरमबदा फनेक खरा अमदि ताइखरे सी लै फनेक सिमा तंगा हेवरे हजि सी ताइगे तौरी सी निमिसिगी हजि मु ngасai मु नुसा सारमे हजि मु नोंग सुथाना नोंथि मंगे हजि सी ताइगे तौरेबको मैम
ꯃꯌꯥꯝꯁꯤꯀꯣ ꯑꯩꯈꯣꯏ ꯌꯨꯝꯗ ꯂꯣꯕꯥꯞ ꯄꯥꯟꯕꯁꯤꯡꯗꯣ ꯑꯗꯨꯗꯣ ꯃꯊꯟꯇꯅꯦ ꯑꯗꯨꯝ ꯀꯦꯜꯂꯛꯄ ꯌꯥꯎꯔꯦꯕꯀꯣ ꯁꯤꯁꯦ ꯌꯦꯡꯒꯦ ꯇꯧꯕ ꯍꯧꯖꯤꯛ ꯈꯥꯏꯔꯦ ꯁꯤ ꯃꯊꯟꯇ ꯀꯦꯜꯂꯛꯏꯅꯦꯕ ꯁꯤ ꯃꯄꯨꯡ ꯐꯥꯔꯤꯔꯥ ꯐꯥꯗꯦꯔꯥ ꯈꯥꯏꯗꯣꯛꯑꯒ ꯆꯥꯕ ꯌꯥꯔꯝꯃꯗꯤ ꯆꯥꯔꯅꯤ ꯌꯥꯔꯝꯗ꯭ꯔꯗꯤ ꯆꯥꯗ꯭ꯔꯦ ꯑꯗꯨ ꯈꯥꯏꯗꯣꯛ ꯌꯦꯡꯒꯦꯀꯣ ꯌꯥꯕ꯭ꯔꯥ ꯍꯥꯏꯗꯣ ꯍꯧꯖꯤꯛ ꯑꯩ ꯈꯣꯒꯦꯀꯣ ꯌꯥꯕ꯭ꯔꯥ ꯍꯥꯏꯗꯣ ꯌꯥꯅꯤꯅꯦ ꯑꯣꯏ ꯆꯥꯕ ꯌꯥꯅꯤꯅꯦ ꯃꯄꯨꯡ ꯐꯥꯅ ꯀꯦꯜꯂꯛꯏꯗꯣ ꯑꯥꯗꯩ ꯑꯃ ꯀꯦꯜꯂꯛꯏꯁꯤꯁꯨ ꯌꯥꯔꯝꯒꯅꯤꯅꯦ ꯅꯍꯥꯟꯁꯨ ꯑꯩꯅ ꯑꯃ ꯑꯝꯇꯪ ꯌꯦꯡꯒꯦꯅ 와우, 빠빠를 삐그러. 빠빠를 삐그러. Nuna kang ꯅꯪ ꯆꯥꯗꯣꯏꯕ ꯍꯌꯦꯡ ꯃꯦꯠꯂ ꯆꯥꯔꯁꯤ ꯉꯁꯤ ꯃꯦꯠꯂꯔꯣꯏꯁꯤꯔ ꯑꯗꯨꯝ ꯁꯨꯃꯥꯏꯅ ꯑꯗꯨꯝ ꯆꯥꯔꯁꯤꯔ ꯉꯁꯤꯒꯤꯁꯦ ꯉꯁꯤꯒ ꯆꯥꯔꯁꯤ ꯉꯁꯤ ꯀꯩꯅꯣꯝ ꯆꯥꯅꯤꯡꯉꯤ ꯁꯨꯃꯥꯏꯅ ꯑꯗꯨꯝ ꯆꯥꯔꯁꯤ ꯊꯨꯝꯒ ꯃꯦꯠꯂꯒ ꯃꯈꯨꯝꯁꯤ ꯏꯐꯥ ꯐꯥꯗ꯭ꯔꯦꯕ ꯀꯊꯛꯈ꯭ꯔꯣ ꯃꯈꯨꯝ ꯑꯗꯨꯝ ꯈꯥꯏꯔꯒꯦ ꯋꯥꯎ ꯁꯨꯝ ꯆꯥꯔꯤꯁꯦ ꯃꯄꯨꯝꯗꯤ ꯈꯔ ꯐꯥꯒꯗ ꯋꯥꯠꯂꯤ ꯍꯧꯖꯤꯛ ꯁꯤ ꯃꯄꯨꯝ ꯈꯔ ꯐꯥꯒꯗ ꯋꯥꯠꯂꯤ ꯁꯤ ꯂꯥꯛꯑꯣ ꯃꯌꯥꯝ ꯑꯩꯈꯣꯏ ꯁꯟꯗꯥꯒꯤ ꯊꯕꯛ ꯏꯪꯈꯥꯡ ꯂꯣꯏꯁꯤꯟꯗꯅ ꯍꯧꯖꯤꯛ ꯉꯥꯏꯍꯥꯛ ꯀꯣꯏꯕ ꯊꯣꯛꯂꯛꯏꯀꯣ ꯍꯧꯖꯤꯛ ꯁꯝꯕꯣꯛꯀꯁꯤ ꯈꯣꯏꯅꯅ ꯂꯣꯏꯅꯔꯦ ꯆꯣꯟꯗꯅ ꯂꯧ ꯂꯤꯡꯅꯔꯦ ꯁꯤ ꯃꯌꯥꯝ ꯂꯧ ꯂꯤꯡꯅꯔꯦ ꯑꯩꯈꯣꯏꯒꯤꯁꯨ ꯑꯥꯗ ꯂꯤꯡꯉꯦ ꯅꯣꯡꯁꯨ ꯑꯗꯨꯝ ꯂꯥꯛꯏ ꯁꯟꯗꯥꯁꯨ ꯑꯣꯏꯁꯜꯂꯦ ꯅꯣꯡꯁꯨ ꯑꯗꯨꯝ ꯂꯥꯛꯏ ꯁꯤ ꯃꯌꯥꯝ ꯑꯩꯈꯣꯏꯅ ꯁꯤꯗꯤ ꯅꯍꯥꯟ ꯃꯁꯝ ꯀꯛꯊꯠꯈꯤꯕꯗꯣ ꯍꯧꯖꯤꯛ ꯁꯥꯡꯉꯦ ꯁꯦ ꯆꯥꯇꯃꯤ ꯁꯣꯟꯗ ꯌꯦꯡꯉꯧꯁꯦ ꯍꯥꯏ ꯍꯥꯏꯔꯣ ꯁꯦ ꯇꯧꯅꯨ ꯇꯨ ꯈꯨꯟꯒꯅꯨꯁꯦ ꯌꯥꯝ ꯆꯦꯟꯁꯤꯜꯂꯛꯀꯅꯨꯁꯦ ꯁꯤ ꯐꯖꯅ ꯍꯥꯏꯔꯣ ꯕꯥꯔꯤꯁꯥ ꯏꯁꯩ ꯉꯪꯉꯤ ꯃꯥ ꯌꯥꯝꯅ ꯋꯥꯈꯜ ꯌꯥꯝ ꯅꯨꯡꯉꯥꯏꯔꯤ ꯁꯦ ꯁꯣꯟ ꯌꯦꯡꯉꯧꯁꯦ ꯁꯦ ꯅꯪ ꯃꯁꯝꯗꯤ ꯃꯆꯥ ꯇꯝꯕꯤ ꯀꯩꯗꯧꯔꯦ ꯃꯁꯝꯗꯤ ꯗꯨꯒ ꯂꯦꯞꯄꯨ ay masamdo mina kadhalwana ꯀꯛꯊꯠꯈ꯭ꯔꯦ ꯅꯪ ꯑꯦ ꯕꯤ ꯁꯤ ꯐꯥꯕꯗ ꯑꯝꯇ ꯍꯥꯏꯗꯣꯁꯦ ꯁꯤꯒ ꯑꯝꯇ ꯍꯥꯏꯔꯣ ꯑꯦ ꯕꯤ ꯁꯤꯗꯤ ꯑꯝꯇ ꯍꯥꯏꯔꯣ ꯃꯈꯣꯏ ꯍꯧꯖꯤꯛ ꯍꯟꯖꯜꯂꯦ ꯁꯟꯗꯥꯒꯤ ꯄꯥꯔꯀꯤꯡ ꯆꯠꯂꯨꯕ ꯍꯟꯖꯜꯂꯦ ꯆꯥꯇꯣꯝꯕꯤ ꯍꯩ ꯆꯠꯂ ꯀꯩꯗꯧꯅꯤ ꯇꯥꯕꯤꯕꯣ ꯅꯠꯇꯦ ꯃꯥ ꯏꯜꯂ ꯆꯪꯈ꯭ꯔꯦ ꯃꯌꯥꯝ ꯑꯁꯤ ꯁꯟꯗꯥꯁꯨ ꯑꯣꯏꯔꯦꯀꯣ ꯕꯖꯥꯔꯗꯒꯤ ꯉꯁꯤꯗꯤ ꯑꯩꯈꯣꯏ ꯏꯟꯖꯥꯡ ꯍꯥꯎꯗꯣꯔꯤ ꯃꯤꯆꯥ ꯃꯆꯥ ꯁꯤ ꯂꯩꯔꯦꯀꯣ ꯑꯗꯣ ꯄꯥꯟꯒ ꯉꯁꯤꯗꯤ ꯄꯥꯟꯒ ꯑꯣꯏꯅ ꯊꯣꯡꯉꯅꯤ ꯑꯂꯨꯒꯁꯨ ꯆꯥꯔꯦ ꯑꯗꯣ ꯉꯁꯤꯗꯤ ꯄꯥꯟꯒ ꯑꯣꯏꯅ ꯊꯣꯡꯉꯅꯤ ꯋꯥꯏ ꯌꯥꯗꯦ ꯍꯧꯖꯤꯛꯇ ꯂꯂꯥꯗꯁꯨ ꯆꯠꯂꯨꯕꯅꯦꯕ ꯑꯩꯈꯣꯏꯅꯤꯁꯦ ꯂꯂꯥꯗꯩ ꯍꯜꯂꯛꯑꯦ ꯍꯜꯂꯛꯅ ꯀꯔꯤ ꯑꯆꯥꯄꯣꯠꯀꯁꯨ ꯆꯥꯅ ꯂꯣꯏꯔꯦ ꯍꯧꯖꯤꯛ ꯉꯥꯁꯦ ꯁꯦꯝꯃꯒꯦ ꯇꯧꯔꯤ ꯀꯩꯗꯧꯔꯦ ꯁꯤꯅꯤꯁꯤꯒ ꯃꯌꯥꯝ ꯑꯩ ꯍꯧꯖꯤꯛ ꯁꯦꯝꯒꯦ ꯇꯧꯔꯤ ꯅꯪ ꯏꯁꯤꯡ ꯌꯥꯝ ꯇꯧꯅꯨꯅꯦ ꯁꯤꯒꯅ ꯄꯥꯟ ꯂꯩꯔꯦ ꯑꯂꯨ ꯂꯩꯔꯦ ꯑꯗꯣ ꯑꯂꯨꯒꯗꯤ ꯊꯣꯡꯉꯔꯣꯏꯕꯀꯣ ꯄꯥꯟꯒ ꯑꯣꯏꯅ ꯊꯣꯡꯉꯅꯤ ꯊꯣꯡꯁꯨ ꯍꯔꯥꯎꯕꯅ ꯂꯣꯏꯈꯔꯦ ꯁꯤ ꯕꯖꯥꯔ ꯇꯧꯔꯨꯕꯒꯤ ꯁꯤ ꯈꯥꯃꯦꯟ ꯈꯔꯒ ꯀꯣꯕꯤꯒ ꯃꯣꯔꯣꯛ ꯈꯔꯁꯨ ꯑꯂꯨ ꯈꯔ ꯑꯃꯁꯨ ꯄꯨꯔꯛꯑꯦꯕꯀꯣ ꯁꯤ ꯕꯖꯥꯔꯗꯒꯤꯅꯦꯕꯀꯣ ꯉꯁꯤ ꯑꯗꯣ ꯍꯧꯖꯤꯛ ꯑꯩ ꯉꯥꯗꯣ ꯁꯦꯝꯕ ꯂꯣꯏꯔꯦꯕꯀꯣ ꯃꯌꯥꯝ ꯑꯗꯨꯗꯤ ꯍꯧꯖꯤꯛ ꯅꯦꯟꯁꯤꯁꯦ ꯃꯥ ꯁꯟꯗꯥꯒꯤ ꯃꯥ ꯌꯥꯝꯅ ꯇꯨꯝꯅꯤꯡꯉꯕ ꯀꯩꯅꯣꯝ ꯇꯧꯔꯦ ꯂꯥꯏꯔꯤꯛ ꯄꯥꯔꯔꯣꯏꯗ꯭ꯔꯣ ꯅꯪ ꯂꯥꯏꯔꯤꯛ ꯄꯥꯔꯔꯣꯏꯗ꯭ꯔꯣ ꯃꯥ ꯅꯤꯡꯉꯥꯏ ꯇꯧꯅ ꯂꯩꯔꯦꯕ ꯑꯗꯨꯅ ꯑꯩ ꯉꯥꯁꯦ ꯁꯦꯝꯃꯝꯃꯒ ꯍꯧꯖꯤꯛ ꯐ꯭ꯔꯤꯖꯇ ꯉꯥ ꯍꯥꯞꯆꯤꯟꯊꯔꯝꯃꯅꯤ ꯉꯥ ꯂꯩꯔꯒ ꯀꯣꯟꯅ ꯊꯣꯡꯉꯅꯤ ꯑꯗꯨ ꯄꯥꯟ ꯃꯨꯛ ꯈꯣꯛꯀꯗ ꯋꯥꯠꯂꯦꯕꯀꯣ ꯃꯌꯥꯝ ꯑꯗꯨꯅꯤꯀꯣ ꯃꯌꯥꯝ ꯉꯥꯗꯨꯁꯦ ꯆꯥꯝ ꯈꯣꯠꯇꯅ ꯀꯩꯅꯣ ꯇꯧꯔꯦꯀꯣ ꯃꯆꯨꯅꯦ ꯊꯨꯝꯅꯦ ꯇꯧꯔ ꯑꯗꯨꯃꯥꯏꯅ ꯇꯣꯠꯅ ꯊꯝꯃꯦ ꯍꯧꯖꯤꯛ ꯉꯧꯔꯒꯦ ꯇꯧꯔꯦ ꯊꯥꯎ ꯍꯩꯅ ꯂꯩꯔꯦ
ꯂꯝꯁꯤꯗꯅ ꯄꯥꯟ ꯈꯣꯛꯅ ꯂꯩꯌꯦꯕꯀꯣ ꯆꯥꯝ ꯈꯣꯠꯅꯩ ꯂꯣꯏꯔ ꯑꯗꯨꯝ ꯇꯣꯉꯥꯟꯅ ꯊꯝꯗ꯭ꯔꯁꯦ ꯑꯗꯨꯝ ꯍꯥꯞꯆꯤꯜꯂꯦ ꯃꯣꯔꯣꯛ ꯇꯪꯈꯥꯏꯒ ꯇꯧꯔꯒ ꯇꯤꯜꯍꯧꯒ ꯇꯧꯔꯗꯅꯀꯣ ꯑꯗꯨꯝ ꯍꯥꯞꯆꯤꯜꯂꯦ ꯉꯁꯤꯗꯤ ꯏꯟꯖꯥꯡ ꯍꯥꯎꯗꯣꯏꯅꯤ ꯌꯥꯝ ꯌꯥꯝꯃꯩ ꯌꯥꯝꯃꯩ ꯏꯟꯖꯥꯡꯗꯣ ꯂꯤꯁꯥꯒ ꯄꯥꯟꯒ ꯊꯣꯡꯕꯗꯣ ꯃꯌꯥꯝ ꯋꯥꯎ ꯍꯥꯎꯒꯗꯕ ꯃꯅꯝꯁꯦ ꯆꯥꯎꯔꯝꯃꯦ ꯊꯨꯝ ꯊꯥꯛꯆꯤꯜꯂꯅꯤ ꯃꯌꯥꯝ ꯋꯥꯎ ꯃꯌꯥꯝ ꯃꯅꯝ ꯈꯨꯅꯨꯡꯁꯤ ꯑꯃ ꯍꯥꯎꯔꯅꯤꯕꯣ ꯌꯥꯝꯅ ꯁꯨꯝ ꯌꯦꯡꯕꯗ ꯍꯥꯎꯒꯗꯕ ꯃꯑꯣꯡ ꯃꯥꯟꯕꯤꯕ꯭ꯔꯅꯦ ꯉꯁꯤꯒꯤ ꯌꯦꯟꯖꯥꯡꯁꯦ ꯅꯣꯡꯃꯒꯤ ꯀꯔꯤ ꯆꯥꯕ ꯑꯗꯨꯝ ꯆꯥꯕꯒꯤꯇꯅꯤꯀꯣ ꯃꯤꯁꯤꯡꯁꯦ ꯆꯥꯕꯒꯤꯇꯅꯤꯀꯣ ꯁꯨꯅꯔꯤꯕ ꯇꯧꯅꯔꯤꯕ ꯄꯨꯝꯅꯃꯛ ꯃꯌꯥꯝꯁꯦ ꯏꯟꯖꯥꯡꯁꯦ ꯁꯧꯔꯤꯁꯦ ꯁꯣꯝꯗ ꯃꯌꯥꯝꯗꯨꯗꯤ ꯉꯁꯤꯒꯤ ꯑꯩꯒꯤ ꯏꯂꯤꯁꯥꯒ ꯄꯥꯟꯒ ꯊꯣꯡꯕꯁꯤ ꯊꯥꯡꯊꯔꯅꯤ ꯌꯥꯔꯅꯤ ꯑꯗꯣ ꯉꯁꯤꯒꯤꯗꯤ ꯃꯇꯥꯡꯁꯤꯗ ꯑꯗꯨꯝ ꯂꯣꯏꯁꯤꯜꯂꯒꯦ ꯅꯦꯛꯁ ꯚꯤꯗꯤꯑꯣꯗ ꯑꯗꯨꯝ ꯎꯅꯔꯁꯤꯀꯣ ꯍꯟꯗꯛꯇꯤ ꯊꯕꯛ ꯌꯥꯝꯅꯁꯨ ꯀꯜꯂꯦ ꯑꯗꯣ ꯑꯩ ꯏꯟꯖꯥꯡ ꯁꯧꯒꯠꯂꯛꯄꯁꯤꯒ ꯑꯗꯨꯝ ꯁ꯭ꯋꯥꯏꯁꯦ ꯑꯗꯨꯝ ꯚꯥꯏꯔꯦꯜ ꯇꯧꯖꯔꯒꯦ ꯅꯦꯛꯁ ꯚꯤꯗꯤꯑꯣꯗ ꯑꯗꯨꯝ ꯎꯅꯔꯁꯤ ꯕꯥꯏ ꯕꯥꯏ